ꯕ꯭ꯔꯦꯀꯤꯡ ꯅ꯭ꯌꯨꯁ, ꯀꯨꯀꯤ ꯇꯥꯏꯒꯔ ꯂꯣꯏꯈꯤꯕꯗꯒꯤ ꯍꯧꯖꯤꯛ ꯀꯨꯀꯤ ꯃꯣꯡꯀꯤꯒ ꯀꯨꯀꯤ ꯀꯦꯠꯀ ꯊꯣꯛꯂꯛꯑꯦ꯫ ꯃꯌꯥꯝ ꯎꯔꯕ? ꯎꯠꯂꯛꯀꯦ ꯌꯦꯡꯉꯨ꯫ ꯕ꯭ꯔꯦꯀꯤꯡ ꯅ꯭ꯌꯨꯁ, ꯀꯨꯀꯤ ꯃꯌꯥꯝ꯫ Hello guys. This is monkey. And this is monkey. Not monkey. And this is the cat. ꯀꯨꯀꯤꯒꯤ ꯈꯨꯠ ꯇꯦꯛꯑꯦ꯫ ꯊꯥ ꯆꯞꯄ, ꯀꯨꯀꯤ ꯆꯞꯄ, ꯆꯞꯅ ꯆꯞꯅ, ꯑꯦꯛꯇꯤꯚꯥꯅ ꯆꯞꯅ ꯇꯦꯛꯄ꯫ ꯑꯦ, ꯀꯨꯀꯤ ꯆꯞꯄꯦ, ꯊꯥ ꯆꯞꯄꯦ꯫ ꯆꯤꯡꯗ ꯆꯞꯄ ꯆꯞꯄ ꯁꯤꯔꯣ꯫ ꯊꯥ ꯆꯞꯄꯦ, ꯀꯨꯀꯤ ꯆꯞꯄꯦ꯫ ꯈꯨꯠ ꯇꯦꯛꯑꯦ, ꯅꯥꯕ꯭ꯔꯥ? Lampi ha wala JCB, Activa aga dop ga kai tho hi chulai. Activa khat lia aga sot ga kai he. Haomangcha kitai, Haomangcha Hoinilam. Haomangcha Hoinilam kitai. Hai, hai. ꯁꯣꯝꯗꯅ ꯃꯔꯣꯟ ꯑꯃ, "ꯉꯥꯏꯈꯣ, ꯉꯥꯏꯈꯣ, ꯑꯩ ꯐꯣꯇꯣ ꯅꯝꯕꯤꯕ ꯂꯥꯛꯀꯦ꯫" ꯐꯤꯂꯝ ꯁꯨꯇꯤꯡꯔꯥ, ꯅꯨꯡꯉꯥꯏꯇꯕ ꯐꯣꯡꯗꯣꯛꯏꯔꯥ, ꯀꯞꯄꯤꯔꯥ, ꯍꯔꯥꯎꯕ ꯐꯣꯡꯗꯣꯛꯏꯔꯥ, ꯀꯟꯅ ꯄꯣꯁ ꯇꯧ ꯇꯧꯅ ꯐꯣꯇꯣ ꯅꯝꯃꯤꯔꯤ꯫ ꯀꯦꯃꯦꯔꯥ ꯅꯝꯅꯕ ꯂꯩꯇ꯭ꯔꯗꯤ ꯑꯩ ꯂꯥꯛꯀꯦ, ꯉꯥꯏꯈꯣ, ꯉꯥꯏꯈꯣ, ꯀꯨꯀꯤ ꯉꯥꯏꯔꯝꯃꯨ꯫ Hello. Hello guys. Hello guys, tuna eh. ꯀꯔꯤ ꯆꯦꯅꯦꯜ ꯁꯕꯁꯀ꯭ꯔꯥꯏꯕꯀꯁꯨ ꯍꯥꯏꯔꯤꯅꯦ ꯃꯣꯏ ꯀꯨꯀꯤ ꯑꯁꯤꯕ ꯃꯌꯥꯝꯒꯤ ꯐꯣꯇꯣꯁꯤ ꯃꯔꯛꯁꯤꯒ꯫ ꯉꯥꯏꯈꯣ, ꯉꯥꯏꯈꯣ, ꯑꯩꯈꯣꯏ ꯁꯕꯁꯀ꯭ꯔꯥꯏꯕ ꯇꯧꯒꯦ, ꯁꯕꯁꯀ꯭ꯔꯥꯏꯕ ꯇꯧꯒꯦ, ꯉꯥꯏꯈꯣ, ꯅꯣꯏ ꯑꯁꯤꯕ ꯃꯌꯥꯝꯗꯣ ꯀꯗꯥꯏꯅꯣ? ꯁꯕꯁꯀ꯭ꯔꯥꯏꯕ ꯇꯧꯒꯦꯅꯦ, ꯁꯕꯁꯀ꯭ꯔꯥꯏꯕ ꯇꯧꯒꯦ, ꯁꯕꯁꯀ꯭ꯔꯥꯏꯕ ꯇꯧꯒꯁꯨ ꯍꯥꯏꯔꯤꯅꯦ꯫ ꯁꯕꯁꯀ꯭ꯔꯥꯏꯕ, ꯂꯥꯏꯛ, ꯀꯃꯦꯟ ꯇꯧꯔꯒꯦ, ꯇꯧꯔꯒꯦ, ꯉꯥꯏꯈꯣ, ꯑꯁꯤꯕ ꯃꯌꯥꯝꯗꯨꯒꯤ ꯃꯔꯛꯇ꯫ Hi, hello guys. Welcome to back channel. Chun share, subscribe, like, in bol piu in tia kan tau he. Okay. Sir. ꯑꯩꯈꯣꯏ ꯃꯅꯤꯄꯨꯔ ꯁꯔꯀꯥꯔꯅ ꯀꯨꯀꯤ MLA ꯃꯤꯅꯤꯁꯇꯔꯁꯤꯡꯁꯦ ꯌꯦꯡꯁꯤꯟꯕꯤꯗ꯭ꯔꯦ ꯍꯥꯏꯅ, ꯑꯩꯈꯣꯏ ꯃꯅꯤꯄꯨꯔ ꯁꯔꯀꯥꯔꯅ ꯌꯦꯡꯁꯤꯟꯕꯤꯗ꯭ꯔꯦ ꯍꯥꯏꯅ ꯀꯨꯀꯤ MLA ꯃꯤꯅꯤꯁꯇꯔꯁꯤꯡꯅ ꯀꯞꯄꯛꯏꯁꯦ ꯇꯥꯎꯅꯦ꯫ ꯀꯨꯀꯤꯂꯦꯟ, ꯑꯩꯈꯣꯏ ꯀꯨꯀꯤꯂꯦꯟ, ꯃꯅꯤꯄꯨꯔ ꯁꯔꯀꯥꯔ ꯃꯋꯥ ꯂꯧꯗꯦ, ꯃꯅꯤꯄꯨꯔ ꯁꯔꯀꯥꯔ ꯑꯗꯨ ꯑꯗꯥ ꯍꯥꯏꯔꯝꯕ ꯃꯌꯥꯝꯗꯣ, ꯃꯅꯤꯄꯨꯔ ꯁꯔꯀꯥꯔꯅ ꯌꯦꯡꯁꯤꯟꯕꯤꯗ꯭ꯔꯦꯅ ꯍꯥꯏꯔꯛꯏꯕ, ꯀꯥꯡꯄꯣꯛꯄꯤꯔꯣꯝꯗꯒꯤ ꯍꯥꯏꯔꯛꯏꯕ ꯀꯨꯀꯤ MLA 10 ꯃꯤꯅꯤꯁꯇꯔꯁꯤꯡꯁꯤꯒꯤ ꯋꯥꯔꯤꯁꯦ ꯑꯝꯇ ꯇꯥꯎꯅꯦ꯫ ꯀꯨꯀꯤ ꯅꯣꯏ ꯃꯌꯥꯝꯒꯤ ꯋꯥꯔꯤꯁꯤꯗꯤ ꯂꯣꯏꯔꯦ꯫ ꯃꯌꯥꯝꯗ ꯇꯥꯍꯟꯒꯦꯀꯣ꯫ ꯃꯃꯥꯡ ꯆꯍꯤꯒꯤ ꯃꯦ 3ꯗꯒꯤ ꯍꯧꯔꯛꯈꯤꯕ ꯏꯔꯥꯡ ꯑꯁꯤꯅ ꯃꯔꯝ ꯑꯣꯏꯔꯒ ꯃꯔꯨꯑꯣꯏꯅ ꯆꯨꯔꯆꯥꯟꯄꯨꯔ, ꯀꯥꯡꯄꯣꯛꯄꯤ, ꯇꯦꯡꯅꯧꯄꯥꯜ ꯑꯃꯗꯤ ꯐꯦꯔꯖꯣꯜ ꯗꯤꯁꯇ꯭ꯔꯤꯛꯇ ꯄꯥꯏꯈꯠꯀꯗꯕ ꯆꯥꯎꯈꯠ ꯊꯧꯔꯥꯡꯒꯤ ꯊꯕꯛ ꯊꯧꯔꯝꯁꯤꯡ ꯄꯥꯜꯂꯤꯕ ꯂꯩꯉꯥꯛ ꯑꯁꯤꯅ ꯃꯤꯔꯥꯏꯕꯤꯔꯦ ꯍꯥꯏꯅ ꯏꯔꯥꯡ ꯑꯁꯤ ꯍꯧꯕꯗꯒꯤ ꯃꯅꯤꯄꯨꯔꯗ ꯂꯩꯔꯛꯇ꯭ꯔꯤꯕ ꯃꯤꯅꯤꯁꯇꯔ ꯑꯅꯤ ꯌꯥꯎꯅ ꯀꯨꯀꯤ MLAꯁꯤꯡꯅ Ministry of Development of North Eastern Region DoNERꯒꯤ union ꯃꯤꯅꯤꯁꯇꯔꯗ ꯑꯏꯕ ꯆꯦꯔꯣꯜ ꯊꯥꯗꯨꯅ ꯋꯥꯀꯠꯈ꯭ꯔꯦ ꯍꯥꯏꯔꯤ꯫ ꯃꯆꯤꯟ ꯊꯤꯕ ꯀꯨꯀꯤ ꯃꯌꯥꯝꯁꯦ, ꯀꯨꯀꯤ ꯃꯄꯤ ꯃꯄꯥꯗꯒꯤ ꯀꯩꯗꯩ ꯂꯣꯏ ꯃꯆꯤꯟ ꯊꯤꯕ ꯉꯥꯛꯇꯅꯤ꯫ ꯍꯧꯖꯤꯛ ꯅꯣꯏ ꯀꯞꯄꯛꯈꯤꯅꯤ ꯋꯥꯠꯂꯤ꯫ ꯅꯣꯏꯅ ꯇꯧꯔꯨꯔꯤꯗꯣ ꯀꯩꯅꯣ? ꯅꯣꯏꯅ ꯇꯧꯔꯨꯔꯤꯗꯣ ꯀꯩꯅꯣ? ꯀꯨꯀꯤꯂꯦꯟ, ꯀꯨꯀꯤꯂꯦꯟ, ꯀꯨꯀꯤꯂꯦꯟꯗꯒꯤ ꯂꯧꯔꯣꯗꯅ ꯄꯣꯠꯆꯩꯁꯤꯡꯗꯣ꯫ ꯀꯗꯥꯏ ꯅꯣꯏ ꯅꯄꯥꯒꯤ ꯀꯨꯀꯤꯂꯦꯟꯗꯣ ꯂꯩꯇ꯭ꯔꯕꯅꯤꯅ ꯄꯤꯅꯕꯁꯨ ꯂꯩꯇ꯭ꯔꯦ꯫ ꯋꯥꯠꯂꯤ ꯑꯇꯩꯁꯨ ꯀꯞꯄꯤ ꯃꯌꯥꯝꯁꯦ ꯇꯥꯍꯜꯂꯛꯀꯦ ꯃꯌꯥꯝꯗ꯫ ꯀꯨꯀꯤꯂꯦꯟꯗꯣ ꯅꯣꯏ ꯅꯄꯥ ꯅꯄꯨꯅ ꯊꯝꯃꯛꯇ꯭ꯔꯃꯤꯅ ꯀꯨꯀꯤꯂꯦꯟꯗꯣ ꯀꯗꯥꯏꯗꯩꯅꯣ? ꯑꯗꯣ ꯀꯨꯀꯤꯂꯦꯟꯗꯩ ꯄꯤꯔꯛꯅꯕ ꯂꯩꯇ꯭ꯔꯦ꯫ ꯑꯗꯨꯅ ꯑꯩꯈꯣꯏ ꯃꯅꯤꯄꯨꯔ ꯂꯩꯉꯥꯛꯇ ꯄꯥꯜꯂꯤꯕ ꯁꯔꯀꯥꯔꯗ, ꯃꯅꯤꯄꯨꯔ ꯁꯔꯀꯥꯔꯗ, ꯃꯩꯇꯩ ꯃꯆꯥꯗ ꯌꯦꯡꯁꯤꯟꯕꯤꯌꯨ ꯍꯥꯏꯅ ꯍꯧꯖꯤꯛ ꯀꯨꯀꯤ ꯃꯤꯅꯤꯁꯇꯔ, MLA ꯃꯌꯥꯝꯁꯤꯅ ꯀꯞꯄꯤꯁꯦ꯫ ꯃꯌꯥꯝ ꯀꯨꯀꯤ ꯅꯣꯏ ꯇꯥꯎꯀꯣ꯫ ꯀꯪꯂꯩꯄꯥꯛꯀꯤ ꯃꯩꯔꯥꯗꯒꯤ ꯂꯧꯈꯠꯆꯔꯒ, ꯆꯤꯡꯒꯤ ꯗꯤꯁꯇ꯭ꯔꯤꯛ ꯃꯔꯤꯗ ꯄꯥꯏꯈꯠꯀꯗꯕ ꯆꯥꯎꯈꯠ ꯊꯧꯔꯥꯡꯒꯤ ꯊꯕꯛꯁꯤꯡ ꯄꯥꯏꯈꯠꯄꯤꯗ꯭ꯔꯦ ꯍꯥꯏꯅ ꯀꯨꯀꯤ MLA 10ꯅ ꯗꯣꯅꯔ ꯃꯤꯅꯤꯁꯇ꯭ꯔꯤꯗ ꯋꯥꯀꯠꯈ꯭ꯔꯦ꯫ ꯃꯃꯥꯡꯗ ꯃꯤꯅꯤꯁꯇ꯭ꯔꯤꯅ ꯃꯤꯠꯌꯦꯡ ꯆꯪꯕꯒ ꯂꯣꯏꯅꯅ ꯀꯨꯝꯖꯥ ꯏꯪ 2024-25ꯒꯤ ꯗꯤꯕꯂꯞꯃꯦꯟ ꯄ꯭ꯔꯣꯒ꯭ꯔꯥꯝ ꯁꯦꯝꯕꯗ ꯆꯨꯔꯆꯥꯟꯄꯨꯔ, ꯀꯥꯡꯄꯣꯛꯄꯤ, ꯇꯦꯡꯅꯧꯄꯥꯜ ꯑꯃꯗꯤ ꯐꯦꯔꯖꯣꯜ ꯗꯤꯁꯇ꯭ꯔꯤꯛꯀꯤꯁꯨ ꯌꯥꯎꯕꯤꯌꯨ ꯍꯥꯏꯅ ꯃꯤꯅꯤꯁꯇꯔ ꯂꯦꯠꯄꯥꯎ ꯍꯥꯎꯀꯤꯞ, ꯅꯦꯝꯆꯥ ꯀꯤꯞꯒꯦꯟ, MLA ꯍꯥꯎꯈꯣꯂꯦꯠ ꯀꯤꯞꯒꯦꯟ, MLA ꯈꯥꯎꯇꯦ, ꯅꯨꯡꯁꯪꯂꯨꯔ ꯁꯤꯝꯇꯦ, ꯆꯤꯟꯂꯨꯡꯊꯥꯡ ꯀꯤꯝꯅꯤꯌꯣ ꯍꯥꯎꯀꯤꯞ ꯍꯟꯁꯤꯡ, ꯄꯥꯎꯂꯦꯂꯥꯟ ꯍꯥꯎꯀꯤꯞ, ꯂꯦꯖꯃꯥꯡ ꯍꯥꯎꯀꯤꯞ ꯑꯃꯗꯤ ꯕꯨꯔꯖꯃꯥꯡ ꯕꯥꯜꯇꯦꯅ ꯈꯨꯌꯦꯛ ꯄꯤꯗꯨꯅ ꯄꯤꯁꯤꯟꯕ ꯆꯦꯔꯣꯜ ꯑꯗꯨꯅ ꯄꯜꯂꯤ꯫ ꯑꯇꯣꯞꯄ ꯄꯥꯎ꯫ ꯃꯩꯇꯩꯗ ꯂꯥꯟꯗꯥꯒꯦꯅ ꯂꯝꯕꯤ ꯁꯦꯝꯕꯁꯨ ꯂꯦꯞꯇꯦ, ꯃꯔꯟꯗꯤ ꯂꯩꯇꯅ ꯑꯐꯥꯎ ꯁꯥꯕꯁꯨ ꯂꯦꯞꯇꯦ꯫ ꯃꯄꯥ ꯃꯄꯨꯅ ꯁꯤꯀꯤ ꯑꯃ ꯊꯝꯕꯤꯔꯝꯗꯕ ꯀꯨꯀꯤ ꯃꯤꯅꯥꯏꯁꯤꯡꯁꯤꯅ ꯃꯩꯇꯩꯗ ꯂꯥꯟꯗꯥꯅꯕꯅꯦ ꯍꯥꯏꯅ ꯂꯩꯔꯤꯕ ꯈꯔ ꯈꯔꯛꯇꯣ ꯑꯗꯨꯗꯨꯅ ꯂꯝꯕꯤ ꯁꯦꯝꯖꯤꯟꯕ, ꯄꯣꯠꯆꯩ ꯅꯣꯝ ꯅꯣꯝ ꯃꯩꯇꯩꯗ ꯍꯥꯠꯅꯕ ꯅꯣꯡꯃꯩ ꯂꯩꯕꯗꯤ ꯂꯦꯞꯇꯦ꯫ ꯍꯧꯖꯤꯛꯁꯨ ꯂꯝꯕꯤ ꯁꯦꯝꯕ ꯂꯦꯞꯇ꯭ꯔꯦ ꯇꯧꯔꯤꯁꯦ ꯌꯦꯡꯉꯨ꯫ ꯀꯨꯀꯤ ꯃꯤꯅꯥꯏ ꯃꯄꯥ ꯃꯄꯨꯅ ꯃꯔꯟ ꯁꯤꯀꯤ ꯑꯃ ꯊꯅꯝꯗ꯭ꯔꯒ ꯃꯤꯒꯤ ꯃꯔꯟꯗꯨ ꯎꯔꯒ ꯀꯜꯂꯛꯄ ꯀꯨꯀꯤ ꯃꯤꯅꯥꯏꯁꯤꯡꯁꯤꯅ ꯍꯧꯖꯤꯛ ꯂꯝꯕꯤ ꯁꯦꯝꯃꯤ ꯂꯦꯞꯇ꯭ꯔꯦ ꯍꯧꯖꯤꯛ ꯌꯦꯡꯉꯨ꯫ ꯑꯗꯨꯒ ꯃꯩꯇꯩ ꯍꯥꯠꯅꯕ ꯂꯝꯕꯤꯁꯨ ꯁꯦꯝꯕ, ꯑꯗꯨꯒ ꯃꯩꯇꯩꯗ ꯑꯩꯈꯣꯏꯕꯨ ꯌꯦꯡꯁꯤꯟꯕꯤꯗ꯭ꯔꯦ, ꯌꯦꯡꯁꯤꯟꯕꯤꯗ꯭ꯔꯦ ꯍꯥꯏꯅ ꯃꯣꯏ ꯃꯄꯥ ꯃꯃꯥꯁꯤꯡꯁꯤꯅ, ꯀꯨꯀꯤ ꯃꯄꯥ ꯃꯃꯥꯁꯤꯡꯁꯤꯅ ꯀꯞꯄ꯫ ꯃꯩꯇꯩꯅ ꯑꯩꯈꯣꯏ ꯌꯦꯡꯕꯤꯗꯔꯦ, ꯄꯥꯜꯂꯤꯕ ꯂꯩꯉꯥꯛꯁꯤꯅ ꯑꯩꯈꯣꯏꯕꯨ ꯌꯦꯡꯕꯤꯗꯔꯦꯅ꯫ ꯅꯣꯏ ꯅꯄꯥꯒꯤ ꯀꯨꯀꯤꯂꯦꯟꯗꯣ ꯂꯩꯇꯕꯅꯤꯅ ꯀꯨꯀꯤꯂꯦꯟꯗꯩꯗꯤ ꯀꯩꯁꯨꯝ ꯐꯪꯉꯔꯣꯏꯗꯣ꯫ ꯃꯩꯇꯩꯅ ꯄꯤ ꯇꯥꯕ, ꯃꯩꯇꯩꯅ ꯄꯥꯜꯂꯤꯕ ꯂꯩꯉꯥꯛꯁꯤꯗꯩ ꯅꯤ ꯇꯥꯕ꯫ ꯃꯩꯇꯩꯗꯣ ꯅꯣꯏꯒꯤ ꯅꯄꯥ ꯅꯄꯨꯅꯦ ꯍꯥꯏꯕꯁꯦ, ꯅꯣꯏ ꯃꯩꯇꯩꯒꯤ ꯃꯤꯅꯥꯏꯅꯦ ꯍꯥꯏꯕꯁꯦ ꯅꯣꯏ ꯅꯁꯥꯅ ꯈꯪꯉꯨ꯫ ꯃꯩꯇꯩꯒꯤ ꯈꯣꯡ ꯄꯥꯏꯅ ꯈꯨꯔꯨꯝꯕ, ꯃꯩꯇꯩꯗ ꯂꯥꯜꯂꯦꯅ ꯍꯥꯏꯖꯔꯒꯅꯤ ꯅꯣꯏꯅꯅꯦ ꯆꯪꯖꯐꯝ ꯂꯩꯔꯛꯅ ꯅꯣꯏꯒꯤ ꯍꯤꯡꯕ ꯌꯥꯕꯒꯤꯅꯦ ꯋꯥꯔꯤ ꯑꯃ ꯈꯟꯅꯕ ꯌꯥꯗꯣꯔꯤꯕꯁꯦ꯫ ꯍꯧꯖꯤꯛꯐꯥꯎ ꯂꯝꯕꯤ ꯁꯦꯝꯕ ꯂꯦꯞꯇ꯭ꯔꯤ꯫ ꯁꯣꯝꯗ ꯅꯣꯏ ꯅꯄꯥ ꯅꯄꯨꯗꯨꯅ ꯀꯞꯄ ꯂꯦꯞꯇꯦ, ꯃꯩꯇꯩꯅ ꯑꯩꯈꯣꯏ ꯌꯦꯡꯁꯤꯟꯕꯤꯗ꯭ꯔꯦ, ꯄꯥꯜꯂꯤꯕ ꯂꯩꯉꯥꯛꯁꯤꯅ ꯑꯩꯈꯣꯏ ꯌꯦꯡꯁꯤꯟꯕꯤꯗ꯭ꯔꯦꯅ꯫ Manau tu aphan aphan nai poi jok tu kan sekan esa kene. Gari thau bei ja, tlai ka khungai he. Gari thau bei yen tlai ka khungai ben. Thau la che va hung nai lo. Iten lang ka so tau ve. Tu tre a ding a he. Uku a kivui chu lai um tai tin tho chu. Nasa ne khat. Khat lai. ꯀꯨꯀꯤ ꯅꯣꯏꯗꯤ ꯍꯨꯔꯥꯟꯕꯅꯤꯅ ꯆꯨꯝꯅ ꯂꯝꯕꯤ ꯁꯦꯝꯃꯁꯨ, ꯏꯁꯤꯡ ꯆꯥꯎꯕꯒꯤ ꯂꯝꯕꯤ ꯁꯦꯝꯃꯁꯨ, ꯑꯗꯨꯒ ꯃꯩꯇꯩꯗ ꯂꯥꯟꯗꯥꯅꯕ ꯂꯝꯕꯤ ꯁꯦꯝꯃꯁꯨ ꯅꯣꯏꯗꯤ ꯍꯨꯔꯥꯟꯕꯅꯤꯅ ꯅꯣꯏꯗ ꯊꯥꯖꯕꯁꯦ ꯌꯥꯗ꯭ꯔꯦ꯫ ꯑꯗꯨꯅ ꯃꯐꯝ ꯃꯐꯝ ꯈꯨꯗꯤꯡꯒꯤ ꯂꯣꯏꯅ ꯆꯤꯡ ꯆꯤꯡꯗ ꯂꯝꯕꯤ ꯁꯦꯝꯃ ꯁꯦꯝꯃꯒ ꯃꯩꯇꯩꯗ ꯂꯥꯟꯗꯥꯅꯕ ꯁꯦꯝꯃꯛꯄꯅꯤꯅ ꯍꯧꯖꯤꯛ ꯏꯁꯤꯡ ꯆꯥꯎꯕꯒꯤ ꯂꯝꯕꯤ ꯁꯦꯝꯖꯤꯟꯕ ꯇꯥꯔꯒꯁꯨ ꯅꯣꯏꯕꯨ ꯊꯥꯖꯅꯤꯡꯉꯥꯏ ꯑꯩꯈꯣꯏꯅ ꯑꯝꯇ ꯂꯩꯇ꯭ꯔꯦ꯫ ꯀꯩꯒꯤꯅꯣ? ꯀꯨꯀꯤ ꯃꯤꯅꯥꯏ ꯅꯣꯏꯅꯤꯅ꯫ ꯑꯗꯣ ꯏꯆꯤꯟ ꯏꯅꯥꯎ ꯃꯌꯥꯝ, ꯑꯩ ꯌꯥꯝ ꯁꯥꯡꯅ ꯉꯥꯡꯉꯔꯣꯏꯒꯦ꯫ ꯑꯗꯣ ꯀꯨꯀꯤꯒꯤ ꯁꯨꯃꯥꯏꯅ ꯃꯇꯦꯛ ꯃꯇꯦꯛ ꯚꯤꯗꯤꯑꯣ ꯈꯔ ꯌꯥꯝꯅ ꯂꯩ, ꯑꯗꯣ ꯑꯩ ꯍꯥꯞꯄꯔꯣꯏꯒꯦ꯫ ꯉꯁꯤꯒꯤ ꯚꯤꯗꯤꯑꯣꯁꯦ ꯃꯣꯏꯒꯤ ꯀꯨꯀꯤ MLA minister ꯃꯌꯥꯝꯁꯤꯅ ꯃꯣꯏꯒꯤ, ꯑꯩꯈꯣꯏꯒꯤ ꯄꯥꯜꯂꯤꯕ ꯂꯩꯉꯥꯛꯁꯤꯅ ꯃꯣꯏꯕꯨ ꯌꯦꯡꯁꯤꯟꯕꯤꯗ꯭ꯔꯦꯅ ꯃꯣꯏꯅ ꯍꯥꯏꯕꯒꯤ ꯀꯞꯄꯒꯤ, ꯀꯞꯄ ꯅꯠꯇ꯭ꯔꯣ ꯃꯣꯏꯅ ꯀꯞꯄꯤꯁꯦ? ꯑꯗꯨ ꯃꯌꯥꯝꯗ ꯃꯣꯏ ꯀꯨꯀꯤ ꯃꯌꯥꯝ ꯈꯪꯅꯕ, ꯀꯨꯀꯤ ꯃꯌꯥꯝ ꯎꯅꯕ ꯍꯥꯏꯅ ꯑꯩꯒꯤ ꯆꯦꯅꯦꯜꯁꯦ ꯀꯨꯀꯤꯅ ꯌꯥꯝ ꯌꯦꯡꯕꯅꯦꯕ, ꯑꯗꯨꯒꯤ ꯊꯥꯡꯒꯠꯂꯛꯄꯅꯦꯕ꯫ ꯑꯗꯨꯅ ꯃꯣꯏꯅ ꯑꯐꯥꯎ ꯁꯥꯔꯝꯕ ꯀꯨꯀꯤ ꯂꯦꯟ, ꯑꯩꯈꯣꯏꯗꯤ ꯀꯨꯀꯤ ꯑꯗꯨꯅꯤ, ꯅꯣꯏꯒꯤ 700 ꯁ꯭ꯀ꯭ꯋꯥꯔ ꯀꯤꯂꯣꯃꯤꯇꯔꯒ ꯇꯧꯔꯝꯕ ꯃꯌꯥꯝꯗꯣ ꯂꯣꯏꯔꯛꯄꯗꯗꯤ ꯑꯗꯨꯒ ꯁꯨꯝ ꯇꯥꯔꯛꯏꯑꯕ꯫ ꯑꯗꯨ ꯈꯪꯅꯕ ꯑꯩꯅ ꯀꯨꯀꯤꯁꯤꯡꯗ ꯍꯥꯏꯕꯒꯤ ꯋꯥꯔꯤꯅꯤ꯫ ꯃꯩꯇꯩ ꯍꯥꯏꯁꯦ ꯃꯄꯨꯅꯤ, ꯑꯗꯨꯅ ꯃꯄꯨꯒ ꯃꯤꯅꯥꯏꯒ ꯈꯠꯅꯔꯕꯗꯤ ꯃꯄꯨꯅ ꯑꯁꯨꯝ ꯉꯝꯗꯣꯔꯤꯕꯅꯤ꯫ ꯑꯗꯨꯅ ꯑꯣꯏꯗꯕꯗ ꯃꯄꯨꯒ ꯃꯤꯅꯥꯏꯒ ꯀꯩꯗꯧꯉꯩꯗ ꯈꯠꯅꯒꯦ ꯈꯟꯒꯅꯨ꯫ ꯃꯤꯅꯥꯏꯅ ꯀꯩꯗꯧꯉꯩꯗ ꯃꯄꯨ ꯑꯣꯏꯕ ꯌꯥꯔꯣꯏ ꯍꯥꯏꯕꯁꯦ ꯀꯨꯀꯤ ꯃꯤꯅꯥꯏ ꯅꯣꯏꯅ ꯈꯪꯒꯗꯕꯅꯤ꯫ ꯑꯗ ꯏꯆꯤꯟ ꯏꯅꯥꯎ ꯃꯌꯥꯝ, ꯄꯥꯔꯤ ꯏꯃꯣꯝ ꯆꯦꯅꯦꯜꯁꯤꯅ ꯉꯁꯤ ꯊꯝꯖꯔꯤꯕ ꯚꯤꯗꯤꯑꯣꯁꯤꯒ ꯑꯁꯣꯏ ꯑꯔꯥꯟ ꯌꯥꯎꯈꯤꯕ ꯀꯌꯥ ꯂꯩꯔꯒꯁꯨ, ꯌꯦꯡꯕꯤꯔꯤꯕ ꯏꯆꯤꯟ ꯏꯅꯥꯎ ꯃꯌꯥꯝ ꯄꯨꯝꯅꯃꯛꯅ ꯑꯁꯣꯏ ꯑꯔꯥꯟ ꯌꯥꯎꯕ ꯀꯌꯥ ꯌꯥꯎꯕꯁꯨ ꯉꯥꯛꯄꯤꯌꯨ ꯍꯥꯏꯅ ꯍꯣꯖꯥꯏꯗꯒꯤ ꯄꯥꯔꯤ ꯏꯃꯣꯝ ꯆꯦꯅꯦꯜꯅ ꯌꯦꯡꯕꯤꯔꯤꯕ ꯃꯌꯥꯝ ꯄꯨꯝꯅꯃꯛꯀꯤ ꯃꯐꯝꯗ ꯔꯤꯀ꯭ꯋꯦꯁ ꯇꯧꯖꯔꯤ꯫ ꯉꯁꯤꯒꯤꯗꯤ ꯂꯣꯏꯁꯤꯟꯖꯔꯒꯦ꯫ ꯀꯪꯂꯩꯄꯥꯛꯅ ꯌꯥꯏꯐꯔꯦ, ꯏꯕꯨꯙꯧ ꯄꯥꯈꯪꯕꯅ ꯌꯥꯏꯐꯔꯦ꯫ ꯑꯗꯨꯗꯤ ꯃꯊꯪ ꯚꯤꯗꯤꯑꯣꯗ ꯑꯃꯨꯛ ꯎꯅꯔꯁꯤ꯫ ꯉꯁꯤꯒꯤꯗꯤ ꯂꯣꯏꯁꯤꯟꯖꯔꯒꯦ꯫